ꯃꯈꯣꯏꯗꯤ ꯀꯥꯎꯈ꯭ꯔꯕꯒꯨꯝꯕꯅꯤ ꯃꯃꯥꯅ ꯊꯅꯝꯕ ꯆꯦꯡ ꯂꯣꯏꯈꯤꯕꯗꯒꯤꯗꯤ ꯑꯉꯥꯡ ꯑꯅꯤꯗꯨ ꯆꯔꯥ ꯍꯦꯜꯂꯦ꯫ ꯍꯨꯝꯅꯤ ꯁꯨꯕ ꯅꯨꯃꯤꯗꯥꯡꯗꯤ ꯅꯨꯄꯤ ꯃꯆꯥ ꯑꯗꯨꯅ ꯂꯩꯀꯥꯏꯗꯒꯤ ꯆꯦꯡ ꯄꯨꯕ ꯆꯠꯂꯤꯉꯩꯗ ꯅꯨꯃꯤꯗꯥꯡꯒꯤ ꯆꯥꯛ ꯊꯣꯡꯕ ꯊꯦꯡꯗꯣꯛꯈ꯭ꯔꯦ꯫ ꯃꯧꯄꯥꯕꯨ ꯐꯃꯨꯡꯗ ꯁꯨꯝꯂꯒ ꯇꯨꯝꯍꯜꯂꯝꯃꯤ꯫ ꯃꯗꯨꯒꯤ ꯃꯇꯨꯡꯗ ꯎꯆꯤꯟ ꯅꯥꯆꯤꯟꯅ ꯆꯥꯛ ꯊꯣꯡꯕ ꯂꯣꯏꯔꯦ꯫ ꯑꯉꯥꯡ ꯍꯧꯗꯣꯛꯂꯒ ꯆꯥꯅꯅꯕ ꯊꯧꯔꯥꯡ ꯇꯧꯔꯛꯄ ꯃꯇꯝꯗ ꯅꯨꯄꯤ ꯃꯆꯥꯗꯨꯒꯤ ꯄꯨꯛꯅꯤꯡꯗ ꯈꯪꯍꯧꯗꯅ ꯑꯀꯤꯕ ꯑꯃ ꯐꯥꯎꯔꯛꯂꯝꯃꯤ꯫ ꯃꯥꯅ ꯃꯄꯥꯟꯗ ꯊꯣꯛꯇꯨꯅ ꯃꯥꯒꯤ ꯑꯋꯥꯡꯒꯤ ꯃꯇꯥꯕꯨ ꯀꯧꯖꯔꯝꯃꯤ꯫ "ꯍꯣ ꯏꯇꯥ! ꯍꯣ ꯏꯇꯥ!" ꯅꯨꯃꯤꯗꯥꯡꯗ ꯃꯤ ꯀꯧꯕ ꯃꯇꯝꯗ ꯍꯣ ꯍꯥꯏꯍꯩꯗꯦ ꯍꯥꯏꯕꯁꯤ ꯃꯥꯗꯤ ꯈꯪꯖꯗꯕꯅꯤ꯫ ꯑꯗꯨꯅ ꯑꯃꯨꯛꯀꯁꯨ "ꯍꯣ ꯏꯇꯥ! ꯍꯣ ꯏꯇꯥ! ꯅꯪꯕꯨ ꯇꯥꯗꯕ꯭ꯔꯣ?" ꯃꯇꯥꯅ ꯈꯨꯝꯂꯛꯈꯤ꯫ "ꯍꯥꯎ, ꯀꯔꯤ ꯍꯥꯏꯕꯅꯣ? ꯏꯇꯥ, ꯏꯄ꯭ꯋꯥꯒ ꯑꯩꯈꯣꯏꯅꯤꯗꯪ ꯂꯩꯕꯁꯦ ꯌꯥꯝꯅ ꯅꯨꯡꯉꯥꯏꯇ꯭ꯔꯦ꯫ ꯄꯨꯟꯅ ꯂꯩꯃꯤꯟꯅꯁꯤ ꯂꯥꯛꯑꯣ, ꯑꯗꯨꯒ ꯃꯩꯊꯥꯞꯁꯨ ꯅꯥꯏꯁꯦ." ꯃꯇꯥꯅ ꯍꯔꯥꯎꯅ ꯈꯨꯝꯂꯛꯈꯤ꯫ "ꯍꯣꯏ ꯍꯣꯏ, ꯂꯥꯛꯀꯦ ꯂꯥꯛꯀꯦ." ꯃꯆꯦꯅ ꯑꯉꯥꯡꯕꯨ ꯃꯃꯤꯠ ꯁꯤꯡꯍꯟꯅꯕ ꯍꯣꯠꯅꯔꯤꯉꯩ ꯊꯣꯡ ꯊꯤꯜꯂꯛꯄ ꯇꯥꯔꯦ꯫ "ꯏꯇꯥ, ꯏꯇꯥ, ꯁꯦ ꯊꯣꯡꯁꯦ ꯍꯥꯡꯉꯣ ꯏꯇꯥ." "ꯍꯣꯏ ꯍꯣꯏ ꯏꯇꯥ, ꯍꯥꯡꯂꯒꯦ." ꯃꯍꯥꯛ ꯍꯔꯥꯎꯅ ꯊꯣꯡ ꯍꯥꯡꯂꯝꯃꯤ꯫ ꯏꯁ ꯄꯥꯡꯈꯣꯛ ꯌꯦꯟꯗꯦꯝꯅ ꯁꯥꯕ ꯇꯔꯦꯡ ꯑꯃ ꯄꯥꯏꯔꯒ ꯑꯣꯏ ꯊꯪꯕ ꯃꯈꯨꯠꯇꯨ ꯂꯩꯃꯥꯏꯗ ꯁꯣꯔꯣ ꯁꯣꯔꯣ ꯆꯤꯡꯂꯒ ꯅꯨꯄꯤ ꯑꯃ ꯆꯪꯂꯛꯂꯦ꯫ ꯅꯨꯄꯤ ꯑꯗꯨ ꯁꯒꯣꯜ ꯍꯤꯗꯥꯛ ꯑꯃꯁꯨꯡ ꯀꯕꯣꯀꯪ ꯃꯄꯥꯜ ꯃꯅꯥꯗ ꯆꯦꯜꯂꯛꯈꯤ꯫ ꯃꯥꯒꯤ ꯂꯪꯇ꯭ꯔꯤꯛ ꯂꯪꯂꯕ ꯑꯃꯗꯤ ꯇꯨꯝꯇ꯭ꯔꯤꯛ ꯇꯧꯕ ꯃꯅꯥꯗꯨ ꯎꯕꯗ ꯌꯨꯝꯕꯨ ꯑꯉꯥꯡ ꯑꯅꯤꯗꯨꯗꯤ ꯀꯤꯕꯅ ꯅꯤꯛꯈ꯭ꯔꯦ꯫ ꯅꯨꯄꯤ ꯃꯆꯥꯗꯨꯅ ꯍꯥꯏꯔꯝꯃꯤ, "ꯏꯇꯥ, ꯂꯥꯛꯑꯣ, ꯆꯥꯛ ꯆꯥꯃꯤꯟꯅꯁꯤ." ꯂꯧꯁꯤꯡ ꯂꯩꯕꯤ ꯅꯨꯄꯤ ꯃꯆꯥꯅꯤ꯫ ꯑꯀꯤꯕ ꯑꯃꯗꯤ ꯆꯤꯡꯅꯕ ꯎꯠꯂꯨꯔꯕꯗꯤ ꯑꯐꯕ ꯑꯣꯏꯔꯣꯏ, ꯂꯥꯏ ꯈꯨꯠꯁꯥꯡꯕꯤꯅ ꯃꯇꯥ ꯁꯥꯔꯒ ꯂꯥꯛꯈ꯭ꯔꯕꯅꯤ ꯍꯥꯏꯕꯁꯤ ꯃꯍꯥꯛꯅ ꯈꯪꯂꯝꯃꯤ꯫ ꯀꯔꯤ ꯄꯥꯝꯕꯩ ꯇꯧꯔꯒ ꯊꯦꯝꯂꯒ ꯅꯥꯟꯊꯣꯛꯁꯤꯒꯦ ꯍꯥꯏꯅ ꯈꯜꯂꯝꯃꯤ꯫ ꯂꯥꯏ ꯈꯨꯠꯁꯥꯡꯕꯤꯗꯨꯁꯨ ꯆꯥꯛꯂꯨꯛ ꯃꯄꯥꯟꯗ ꯐꯝꯕ ꯌꯥꯎꯔꯝꯃꯤ꯫ ꯑꯉꯥꯡ ꯅꯨꯄꯥ ꯃꯆꯥ ꯑꯗꯨꯗꯤ ꯀꯤꯕꯅ ꯊꯛ ꯊꯛ ꯅꯤꯛꯇꯨꯅ ꯆꯈꯣꯝ ꯑꯃ ꯐꯥꯎꯕ ꯍꯨꯛꯄ ꯉꯝꯗꯅ ꯑꯗꯨꯃꯛ ꯂꯩꯔꯝꯃꯤ꯫ ꯃꯗꯨꯕꯨ ꯃꯆꯦꯅ ꯊꯦꯝꯂꯒ ꯄꯤꯖꯔꯝꯃꯤ꯫ ꯅꯨꯄꯤ ꯃꯆꯥꯗꯨꯅ ꯍꯥꯏꯔꯝꯃꯤ, "ꯏꯇꯥ, ꯆꯥꯕ ꯍꯧꯔꯁꯤ." ꯂꯥꯏ ꯈꯨꯠꯁꯥꯡꯕꯤꯒꯤ ꯁꯥꯡꯂꯕ ꯃꯈꯨꯠꯅ ꯂꯧꯈꯠꯈꯤꯕ ꯆꯥꯛ ꯑꯦꯟꯁꯥꯡꯗꯨ ꯑꯃꯨꯛꯅ ꯃꯃꯤꯠꯇ ꯑꯃꯨꯛꯅ ꯃꯅꯥꯀꯣꯡꯗ ꯀꯤꯠ ꯀꯤꯠ ꯅꯝꯁꯤꯜꯂꯤ, ꯑꯗꯨꯒ ꯀꯔꯤꯒꯨꯝꯕꯗꯅ ꯃꯅꯥꯇꯣꯟꯗꯁꯨ ꯅꯝꯁꯤꯟꯈꯤ꯫ ꯃꯣꯔꯣꯛ ꯃꯦꯠꯄ ꯃꯌꯥꯝ ꯑꯃ ꯃꯃꯤꯠꯇ ꯅꯝꯁꯤꯜꯂꯨꯕꯗꯒꯤꯗꯤ ꯁꯥꯕꯅ ꯈꯥꯡꯕ ꯉꯝꯗ꯭ꯔꯕꯗ ꯂꯥꯏ ꯈꯨꯠꯁꯥꯡꯕꯤ ꯑꯗꯨ "ꯏꯁ, ꯏꯁ, ꯏꯁꯤꯡ, ꯏꯁꯤꯡ" ꯑꯁꯤ ꯍꯥꯏꯗꯨꯅ ꯃꯃꯤꯠ ꯎꯏꯁꯜꯂꯒ ꯂꯩꯈ꯭ꯔꯦ꯫ ꯇꯥꯟꯖꯥ ꯑꯁꯤꯗ ꯃꯆꯦꯅ ꯃꯧꯄꯥꯕꯨ ꯄꯣꯔꯒ ꯃꯅꯤꯡꯊꯣꯡ ꯍꯥꯡꯗꯣꯛꯇꯨꯅ